ꯑꯍꯥꯟꯕꯃꯛꯇꯗ ꯀꯣꯛꯂꯣꯟꯅ ꯈꯨꯔꯨꯝꯖꯔꯤ꯫ ꯏꯁꯩ ꯁꯛꯇ꯭ꯔꯤꯉꯩꯒꯤ ꯃꯃꯥꯡꯗ ꯑꯩꯒꯤ ꯑꯣꯏꯕ ꯄꯨꯛꯅꯤꯡꯒꯤ ꯑꯄꯥꯝꯕ ꯋꯥꯍꯩ ꯈꯔꯗꯪ ꯊꯝꯖꯒꯦ꯫ ꯑꯗꯨꯒꯤ ꯃꯇꯨꯡꯗ ꯏꯁꯩ ꯑꯣꯏꯅ ꯁꯛꯆꯔꯛꯀꯦ꯫ ꯑꯩ ꯏꯁꯥꯃꯛ ꯃꯧꯅꯤ꯫ ꯃꯧ ꯑꯣꯏꯔꯒꯁꯨ ꯑꯩ ꯂꯥꯏꯛ ꯄꯥꯏ, ꯐꯦꯁꯕꯨꯛ ꯄꯥꯏ, ꯋꯥꯆꯞ ꯄꯥꯏ, ꯑꯗꯒꯤ ꯍꯧꯖꯤꯛꯅ ꯌꯨꯇꯨꯕꯇ ꯏꯁꯩ ꯍꯩꯕ ꯍꯩꯇꯕ ꯏꯁꯥꯒꯤ ꯑꯅꯤꯡꯕ ꯑꯄꯥꯝꯕ ꯑꯃꯒꯤ ꯃꯇꯨꯡ ꯏꯟꯅ ꯑꯩ ꯊꯣꯛꯆꯔꯤ꯫ ꯃꯁꯤꯗ ꯃꯤꯌꯥꯝꯅ ꯚꯤꯌꯨꯋꯔꯅ ꯁꯄꯣꯔꯠ ꯇꯧꯕꯤꯌꯨ, ꯃꯁꯤ ꯅꯠꯇꯕ ꯑꯇꯩ ꯋꯥꯍꯩ ꯑꯃꯇ ꯍꯥꯏꯕꯤꯔꯛꯀꯅꯨ꯫ ꯃꯧ ꯑꯣꯏꯔꯒ ꯌꯨꯇꯨꯕ ꯄꯥꯏꯕ ꯌꯥꯗꯦ, ꯐꯦꯁꯕꯨꯛ ꯄꯥꯏꯕ ꯌꯥꯗꯦ, ꯋꯥꯆꯞ ꯄꯥꯏꯕ ꯌꯥꯗꯦ, ꯂꯥꯏꯛ ꯄꯥꯏꯕ ꯌꯥꯗꯦ ꯍꯥꯏꯕ ꯀꯔꯝꯕ ꯂꯥꯏꯔꯤꯛꯀꯤ ꯔꯨꯜꯗ ꯌꯥꯎꯕꯅꯣ ꯑꯩꯅ ꯍꯪꯅꯤꯡꯕꯁꯦ? ꯑꯍꯥꯟꯕꯗ ꯑꯩꯒꯤ ꯍꯁꯕꯦꯟꯅ ꯌꯥꯗꯨꯅ ꯑꯩꯕꯨ ꯁꯄꯣꯔꯠ ꯇꯧꯗꯨꯅ ꯊꯣꯔꯛꯄꯅꯤ꯫ ꯂꯥꯏꯔꯤꯛ ꯄꯥꯏꯔꯒ ꯑꯁꯣꯏꯕ ꯆꯠꯈꯤꯕ ꯃꯤ ꯀꯅꯥꯝꯇ ꯂꯩꯇꯦ꯫ ꯂꯩꯔꯝꯕꯁꯨ ꯌꯥꯏ, ꯑꯗꯨꯅ ꯃꯥꯒꯤ ꯑꯅꯤꯡꯕ ꯑꯄꯥꯝꯕ ꯃꯈꯥ ꯄꯣꯜꯂꯤꯗꯅ꯫ ꯑꯗꯨꯅ ꯍꯤꯔꯝ ꯑꯃꯠꯇꯗ ꯂꯥꯟꯅ ꯂꯝꯖꯤꯡꯕꯁꯨ ꯂꯩꯇꯦ꯫ ꯄꯨꯟꯁꯤ ꯍꯥꯏꯁꯤꯗꯤ ꯑꯋꯥ ꯅꯨꯡꯉꯥꯏꯅꯤ, ꯏꯟꯇꯔꯇꯦꯟꯃꯦꯟ ꯌꯥꯎꯗꯅ ꯄꯨꯟꯁꯤ ꯀꯧꯕꯁꯨ ꯌꯥꯔꯣꯏ꯫ ꯑꯗꯨꯅ ꯃꯌꯥꯝꯅ ꯑꯩꯉꯣꯟꯗ ꯉꯥꯡꯕꯤ ꯆꯩꯕꯤꯕꯒꯤ ꯃꯍꯨꯠꯇ ꯃꯥꯗꯤ ꯁꯤ ꯌꯧꯅ ꯁꯤ ꯇꯧꯔꯦꯅꯦ ꯍꯥꯏꯕꯒꯤ ꯋꯥꯈꯜꯂꯣꯟꯗꯨ ꯊꯝꯕꯤꯌꯨ ꯍꯥꯏꯅ ꯑꯩ ꯃꯌꯥꯝꯗ ꯈꯨꯔꯨꯝꯖꯔꯤ꯫ ꯑꯗꯨꯒ ꯃꯇꯨꯡ ꯇꯥꯔꯛꯄꯗ ꯑꯩꯅ ꯊꯥꯒꯠꯂꯛꯄ ꯚꯤꯗꯤꯑꯣ ꯑꯃꯠꯇꯗ ꯕꯦꯗ ꯀꯃꯦꯟ ꯄꯤꯕꯤꯔꯛꯀꯅꯨ, ꯃꯔꯝꯗꯤ ꯑꯩꯒꯤ ꯍꯁꯕꯦꯟꯅ ꯑꯩꯕꯨ ꯐꯨꯜ ꯁꯄꯣꯔꯠ ꯇꯧꯔꯒ ꯑꯩ ꯅꯪ ꯁꯤ ꯇꯧꯔꯣ ꯌꯥꯔꯦ ꯍꯥꯏꯅ ꯊꯥꯗꯣꯔꯛꯄꯅꯤ꯫ ꯑꯗꯨꯅ ꯃꯌꯥꯝꯅ ꯑꯩꯕꯨ ꯆꯩꯕꯤ ꯉꯥꯡꯕꯤꯕ ꯇꯧꯕꯤꯔꯛꯀꯅꯨ ꯍꯥꯏꯅ ꯃꯌꯥꯝꯗ ꯀꯣꯛꯂꯣꯟꯅ ꯊꯝꯖꯔꯤ꯫ ꯃꯁꯤ ꯈꯔꯗꯪꯁꯦ ꯍꯥꯏꯖꯔꯒ ꯂꯥꯛꯆꯔꯒꯦ꯫ ꯑꯗꯨꯅ ꯑꯩꯒꯤꯗꯤ ꯃꯌꯥꯝꯗꯒꯤ ꯍꯦꯟꯅ ꯇꯥꯡꯕ ꯃꯥꯏꯀ꯭ꯔꯣꯐꯣꯟꯅꯤ, ꯑꯗꯨꯕꯨ ꯑꯩ ꯐꯣꯟꯅꯤ ꯁꯨꯗꯕꯅꯤꯅ ꯀꯦꯔꯣꯀꯦ ꯂꯤꯡ ꯇꯧꯕ ꯉꯝꯗ꯭ꯔꯦ꯫ ꯑꯗꯨꯅ ꯐꯣꯟ ꯑꯅꯤ ꯁꯨꯔꯀꯥꯟꯗ ꯃ꯭ꯌꯨꯖꯤꯛ ꯊꯥꯔꯒ ꯏꯁꯩ ꯑꯣꯏꯅ ꯁꯛꯂꯛꯀꯦ꯫ ꯑꯗꯨꯒ ꯃ꯭ꯌꯨꯖꯤꯛ ꯌꯥꯎꯗ꯭ꯔꯤꯕ ꯃꯈꯩꯗꯤ ꯁꯨꯃꯥꯏꯅ ꯆꯝꯅ ꯃ꯭ꯌꯨꯖꯤꯛ ꯌꯥꯎꯗꯕꯤꯗ ꯍꯩꯕ ꯍꯩꯇꯕ ꯃꯌꯥꯝꯗ ꯈꯨꯗꯣꯜ ꯇꯝꯖꯒꯦ꯫ ꯍꯧꯖꯔꯒꯦ꯫ ꯅꯪꯕꯨ ꯑꯁꯨꯝ ꯅꯤꯡꯁꯤꯡꯗꯨꯅ ꯂꯩꯔꯦ, ꯃꯤꯀꯨꯞ ꯑꯃ ꯅꯪꯕꯨ ꯀꯥꯎꯒꯦ ꯉꯝꯗ꯭ꯔꯦ꯫ ꯅꯪꯕꯨ ꯑꯁꯨꯝ ꯅꯤꯡꯁꯤꯡꯗꯨꯅ ꯂꯩꯔꯦ, ꯃꯤꯀꯨꯞ ꯑꯃ ꯅꯪꯕꯨ ꯀꯥꯎꯒꯦ ꯉꯝꯗ꯭ꯔꯦ꯫ ꯂꯝꯗꯝ ꯀꯩꯗ ꯆꯠꯂꯒ ꯑꯩꯕꯨ, ꯂꯝꯗꯝ ꯀꯩꯗ ꯆꯠꯂꯒ ꯑꯩꯕꯨ ꯄꯣꯊꯥꯁꯤꯒꯦ, ꯃꯤꯀꯨꯞ ꯑꯃꯇꯪ ꯅꯪꯕꯨ ꯑꯁꯨꯝ ꯅꯤꯡꯁꯤꯡꯗꯨꯅ ꯂꯩꯔꯦ, ꯃꯤꯀꯨꯞ ꯑꯃ ꯅꯪꯕꯨ ꯀꯥꯎꯒꯦ ꯉꯝꯗ꯭ꯔꯦ꯫ ꯑꯍꯤꯡꯗꯣ ꯀꯔꯝꯅ ꯍꯧꯈꯤ ꯈꯪꯍꯧꯗꯦ, ꯃꯪꯂꯥꯟꯗꯣ ꯑꯁꯨꯝꯅ ꯀꯥꯏꯈꯤꯅꯤ ꯈꯜꯂꯨꯗꯦ꯫ ꯑꯍꯤꯡꯗꯣ ꯀꯔꯝꯅ ꯍꯧꯈꯤ ꯈꯪꯍꯧꯗꯦ, ꯃꯪꯂꯥꯟꯗꯣ ꯑꯁꯨꯝꯅ ꯀꯥꯏꯈꯤꯅꯤ ꯈꯜꯂꯨꯗꯦ꯫ ꯑꯁꯤꯔ ꯄꯨꯟꯁꯤ, ꯑꯁꯤꯔ ꯅꯨꯡꯁꯤꯕ ꯑꯩꯒꯤ ꯋꯥꯈꯜ, ꯑꯩꯒꯤ ꯄꯨꯟꯁꯤ, ꯑꯩꯒꯤ ꯋꯥꯈꯜ, ꯑꯩꯒꯤ ꯄꯨꯟꯁꯤ ꯃꯐꯝ ꯈꯪꯗ꯭ꯔꯦ ꯑꯩꯗꯤ ꯄꯨꯡꯑꯣꯟ ꯑꯣꯜꯂꯦ꯫ ꯅꯪꯕꯨ ꯑꯁꯨꯝ ꯅꯤꯡꯁꯤꯡꯗꯨꯅ ꯂꯩꯔꯦ, ꯃꯤꯀꯨꯞ ꯑꯃ ꯅꯪꯕꯨ ꯀꯥꯎꯒꯦ ꯉꯝꯗ꯭ꯔꯦ꯫
ꯃꯥꯒꯤ ꯄꯥꯡꯒꯜ ꯂꯣꯏꯈ꯭ꯔ ꯃꯥꯜꯂꯦ ꯑꯁꯨꯝꯅ ꯁꯨꯝ ꯍꯤꯡꯕ ꯇꯥꯔꯦ ꯑꯩꯒꯤ ꯋꯥꯈꯜ ꯑꯩꯒꯤ ꯄꯨꯟꯁꯤ ꯑꯩꯒꯤ ꯋꯥꯈꯜ ꯑꯩꯒꯤ ꯄꯨꯟꯁꯤ ꯃꯐꯝ ꯈꯪꯗ꯭ꯔꯦ ꯑꯩꯗꯤ ꯄꯨꯡꯑꯣꯟ ꯑꯣꯜꯂꯦ ꯅꯪꯕꯨ ꯁꯨꯝ ꯅꯤꯡꯁꯤꯡꯗꯨꯅ ꯂꯩꯔꯦ ꯃꯤꯀꯨꯞ ꯑꯃ ꯅꯪꯕꯨ ꯀꯥꯎꯒꯦ ꯉꯝꯗ꯭ꯔꯦ ꯂꯝꯗꯝ ꯀꯩꯗ ꯆꯠꯂꯒ ꯑꯩꯕꯨ ꯂꯝꯗꯝ ꯀꯩꯗ ꯑꯩꯕꯨ ꯄꯣꯊꯥꯁꯤꯒꯦ ꯃꯤꯀꯨꯞ ꯑꯃꯇꯪ ꯊꯦꯡꯛ ꯌꯨ ꯃꯁꯤ ꯍꯥꯏꯔꯒ ꯂꯣꯏꯁꯤꯟꯖꯔꯒꯦ ꯑꯩꯗꯤ ꯃꯌꯥꯝꯗꯧꯅ ꯀꯚꯔ ꯁꯣꯡ ꯁꯛꯆꯕ ꯑꯩꯅ ꯄꯥꯝꯖꯕꯒꯤ ꯁꯛꯆꯕꯅꯤ ꯑꯩꯗꯤ ꯏꯁꯩ ꯑꯃ ꯇꯝꯃꯨꯕꯁꯨ ꯂꯩꯇꯦ ꯑꯩꯅ ꯄꯥꯝꯖꯔꯨꯕꯅꯤꯅ ꯍꯩꯕ ꯍꯩꯇꯕ ꯃꯌꯥꯝꯗ ꯈꯨꯗꯣꯜ ꯇꯝꯖꯕꯅꯤ ꯃꯌꯥꯝꯅ ꯑꯩꯕꯨ ꯅꯨꯡꯁꯤꯕꯤꯗꯨꯅ ꯁꯕꯁꯀ꯭ꯔꯥꯏꯕ ꯂꯥꯏꯛ ꯁꯤꯌꯔ ꯀꯃꯦꯟ ꯇꯧꯕꯤꯌꯨ ꯃꯌꯥꯝꯅ ꯁꯕꯁꯀ꯭ꯔꯥꯏꯕ ꯌꯥꯝꯃꯒꯗꯤ ꯑꯩꯁꯨ ꯇ꯭ꯔꯦꯛꯀ ꯂꯣꯏꯅꯅ ꯏꯁꯩ ꯐꯖ ꯐꯖꯕ ꯃꯈꯥ ꯁꯛꯆꯔꯛꯀꯦ ꯍꯥꯏꯔꯒ ꯉꯁꯤꯒꯤꯗꯤ ꯁ꯭ꯋꯥꯏꯗ ꯂꯣꯏꯁꯤꯟꯖꯔꯤ ꯊꯦꯡꯛ ꯌꯨ